ꯌꯥꯝ ꯅꯨꯡꯁꯤꯌꯦ, ꯅꯪꯕꯨ ꯀꯥꯎꯕ ꯉꯝꯃꯣꯏꯌꯦ, ꯅꯪꯒꯤ ꯅꯨꯡꯁꯤꯕꯒꯤ ꯋꯥꯈꯜ ꯌꯥꯝ ꯉꯥꯎꯔꯕꯅꯦ ꯑꯩꯗꯤ꯫ ꯑꯗꯨꯅ ꯅꯪ ꯌꯥꯝ ꯄꯥꯝꯃꯦ꯫ ꯅꯪꯁꯨ ꯑꯃꯨꯛꯇꯪꯗꯤ ꯂꯥꯛꯎꯗꯅ ꯑꯩꯒꯤ ꯅꯥꯛꯇ꯫ ꯑꯩ ꯅꯪꯕꯨ ꯉꯥꯏꯔꯤꯌꯦ, ꯅꯪ ꯉꯥꯏꯅ ꯉꯥꯏꯅ ꯑꯩ ꯅꯪꯕꯨ ꯉꯥꯏꯔꯤꯌꯦ, ꯑꯁꯦꯡꯕꯒꯤ꯫ ꯂꯥꯛꯑꯣ ꯑꯃꯨꯛꯇꯪꯗꯤ ꯑꯩꯒꯤ ꯅꯥꯛꯇ꯫ ꯂꯥꯛꯑꯣꯀꯣ꯫ ꯆꯥꯛ ꯆꯥꯔꯕꯣ ꯅꯪꯕꯣ? ꯀꯔꯤ ꯍꯤꯟꯖꯥꯡ ꯆꯥꯒꯦ? ꯉꯁꯤꯒꯤ ꯀꯔꯤ ꯃꯊꯦꯜ ꯆꯥꯔꯒꯦꯕ? ꯅꯪ ꯑꯩꯈꯣꯏꯗ ꯂꯥꯛꯑꯔꯣꯏꯗ꯭ꯔꯣ? ꯑꯃꯨꯛꯇꯪꯗꯤ ꯂꯥꯛꯎꯗꯅ ꯑꯩꯈꯣꯏ ꯌꯨꯝꯗ꯫ ꯀꯣꯏꯔꯛꯑꯣ ꯍꯌꯦꯡ꯫ ꯚꯤꯗꯤꯑꯣ ꯑꯁꯤꯕꯨ ꯌꯦꯡꯕꯤꯔꯤꯕ ꯚꯤꯌꯨꯋꯔꯁꯤꯡꯕꯨ ꯄꯣꯝꯕꯤ ꯆꯦꯛꯂꯥꯒꯤ ꯆꯦꯅꯦꯜꯅ ꯏꯀꯥꯏ ꯈꯨꯝꯅꯕ ꯎꯠꯆꯔꯤ꯫ ꯉꯁꯤꯗꯤ ꯁꯤ ꯑꯩꯅ ꯄꯨꯔꯛꯏꯁꯦ ꯀꯩꯅꯣꯅꯦꯕꯀꯣ, ꯑꯆꯥꯄꯣꯠꯅꯦꯕꯀꯣ꯫ ꯑꯩꯅ ꯃꯌꯥꯡꯒꯤ ꯗꯨꯀꯥꯟꯗꯒꯤ ꯁꯣꯜꯂꯛꯄꯅꯦꯕ, ꯄꯦꯀꯦꯠ ꯑꯍꯨꯝ ꯀꯣ, ꯌꯦꯡꯉꯨ ꯇꯣ꯫ ꯁꯤ ꯄꯦꯀꯦꯠ ꯑꯍꯨꯝꯁꯦ ꯑꯩꯅ ꯃꯌꯥꯡꯒꯤ ꯗꯨꯀꯥꯟꯗꯒꯤ ꯁꯣꯜꯂꯛꯄꯅꯦꯕ꯫ ꯄꯩꯁꯥꯗꯣ ꯑꯩꯒꯤ ꯏꯆꯥ ꯊꯥꯔꯛꯀꯦ ꯍꯥꯏꯖꯤꯟꯅꯔꯒꯅꯦ, ꯑꯩꯅ ꯁꯣꯠꯂ ꯄꯨꯔ ꯂꯥꯛꯏꯅꯦꯕꯀꯣ꯫ ꯑꯩꯒꯤ ꯏꯆꯥꯗ ꯄꯤꯔꯛꯀꯦꯅ ꯍꯥꯏꯖꯤꯟꯅꯔꯒ ꯑꯩꯅ ꯁꯣꯠꯂꯒ ꯄꯨꯔ ꯂꯥꯛꯏꯅꯦꯕꯀꯣ꯫ ꯂꯨꯄꯥ 30ꯅꯦꯕꯀꯣ, ꯂꯨꯄꯥ 10 10ꯅꯦꯕ, ꯄꯦꯀꯦꯠ ꯑꯍꯨꯝ ꯄꯨꯔꯒ ꯂꯥꯛꯏꯅꯦꯕꯀꯣ ꯑꯩꯒꯤꯁꯦ꯫ ꯍꯧꯖꯤꯛ ꯑꯩꯅ ꯁꯣꯠꯂꯒ ꯄꯨꯔꯛꯄ ꯑꯆꯥꯄꯣꯠꯁꯦ ꯑꯩ ꯆꯥꯔꯒꯦꯕꯀꯣ꯫ ꯄꯨꯔꯥ ꯑꯄꯪꯒꯤ ꯗꯨꯀꯥꯟ ꯍꯥꯏꯗꯨꯅꯤꯁꯦ꯫ ꯁꯣꯠꯄꯅ ꯑꯩꯅ ꯁꯣꯠꯂꯒ ꯄꯩꯁꯥꯅ ꯑꯩꯒꯤ ꯏꯆꯥꯗꯒꯤ ꯂꯧꯔꯅꯤ ꯍꯥꯏꯗꯨꯅ ꯂꯩꯍꯧꯔꯤꯕ ꯗꯨꯀꯥꯟꯗꯨꯕꯨ ꯕꯨꯙꯨ ꯅꯠꯇ꯭ꯔꯣ? ꯑꯩꯈꯣꯏꯒꯤ ꯌꯨꯝꯁꯨ ꯄꯥꯜꯂꯔꯣꯏꯗꯕꯗꯣ꯫ ꯁꯣꯏꯗꯅꯒ ꯄꯥꯜꯂꯨꯔꯁꯨ ꯑꯩꯈꯣꯏꯒꯤ ꯏꯆꯥꯗꯨꯕꯨ ꯃꯥꯅꯕꯨ ꯃꯁꯛ ꯈꯪꯒꯗ꯭ꯔꯣ? ꯑꯣꯏꯃꯥ, ꯌꯥꯝ ꯍꯥꯎꯋꯦꯃꯤ꯫ ꯐꯔꯤꯅꯦ, ꯑꯩꯈꯣꯏꯒꯤ ꯏꯆꯥꯗꯣ ꯌꯥꯎꯔꯦꯅ ꯈꯜꯂꯁꯤꯅꯦ꯫ ꯍꯌꯦꯡ ꯑꯩꯈꯣꯏꯒꯤ ꯏꯆꯥꯗꯨꯅ ꯆꯥꯎꯔꯀꯥꯟꯗ ꯗꯨꯀꯥꯟꯁꯤꯅ ꯂꯩꯕ ꯃꯥꯏꯀꯩꯗ ꯆꯠꯄ ꯁꯨꯡꯌꯥ ꯌꯥꯔꯣꯏꯅ ꯊꯤꯡꯉꯒ ꯂꯣꯏꯔꯦ ꯀꯩꯗꯧꯔꯒꯦ? ꯆꯨꯝꯕꯨ ꯆꯨꯝꯗ꯭ꯔꯣ ꯑꯩꯅ ꯍꯥꯏꯁꯦ? ꯏꯆꯥꯗꯨꯅ ꯆꯥꯎꯔꯀꯥꯟꯗꯅꯦ, ꯗꯨꯀꯥꯟꯁꯤꯅ ꯂꯩꯕ ꯃꯥꯏꯀꯩꯗꯅꯦ ꯆꯠꯄ ꯁꯨꯡꯌꯥ ꯌꯥꯔꯣꯏꯅ ꯊꯤꯡꯉꯒ ꯊꯝꯗꯣꯔꯤꯃꯤ ꯑꯩꯗꯤ꯫ ꯄꯨꯔꯥ ꯑꯄꯪꯒꯤ ꯗꯨꯀꯥꯟ ꯍꯥꯏꯗꯨꯅꯤꯁꯦ꯫ ꯄꯣꯠ ꯁꯣꯠꯄꯅ ꯑꯩꯅ ꯁꯣꯠꯂꯒ ꯄꯩꯁꯥꯅ ꯏꯆꯥꯗꯒꯤ ꯂꯧꯅꯤ ꯍꯥꯏꯗꯨꯅ ꯂꯩꯍꯧꯔꯤꯕ ꯗꯨꯀꯥꯟꯁꯤꯕꯨ ꯕꯨꯙꯨꯒꯤ ꯗꯨꯀꯥꯟ ꯅꯠꯇ꯭ꯔꯣ? ꯌꯥꯝ ꯍꯥꯎꯋꯦꯃꯤ꯫ ꯑꯩꯁꯨꯅꯦ, ꯍꯌꯦꯡꯗꯒꯤ ꯗꯨꯀꯥꯟꯁꯤꯅ ꯂꯩꯕ ꯃꯥꯏꯀꯩꯗꯅꯦ ꯁꯨꯡꯆꯠ ꯆꯠꯄꯤꯗ꯭ꯔ ꯂꯣꯏꯔꯦ꯫ ꯁꯨꯡꯆꯠ ꯍꯦꯛ ꯆꯠꯄꯤꯔꯣꯏ ꯗꯨꯀꯥꯟꯁꯤꯅ ꯂꯩꯕ ꯃꯥꯏꯀꯩꯗ꯫ ꯑꯁꯨꯛ ꯄꯪꯈ꯭ꯔꯕ ꯗꯨꯀꯥꯟꯁꯤꯗꯕꯨ ꯀꯩꯗꯧꯕꯒꯤ ꯆꯠꯆꯔꯨꯅꯤꯒꯦ? ꯃꯊꯪꯗꯩꯗꯤꯅꯦ ꯁꯨꯡꯆꯠ ꯆꯠꯆꯔꯔꯣꯏ꯫ ꯑꯣꯏꯃꯥ, ꯌꯥꯝ ꯍꯥꯎꯋꯦꯃꯤ꯫ ꯄꯨꯔꯥ ꯑꯄꯪꯒꯤ ꯗꯨꯀꯥꯟ ꯍꯥꯏꯗꯨꯅꯤꯁꯦ꯫ ꯄꯣꯠ ꯁꯣꯠꯄꯅ ꯑꯩꯅ ꯁꯣꯠꯂꯒ ꯄꯩꯁꯥꯅꯤ ꯏꯆꯥꯗꯒꯤ ꯂꯧꯅꯤ ꯍꯥꯏꯗꯅ ꯂꯩꯍꯧꯔꯤꯕ ꯗꯨꯀꯥꯟꯁꯤꯕꯨ ꯄꯨꯔꯥ ꯑꯄꯪꯒꯤ ꯗꯨꯀꯥꯟ ꯍꯥꯏꯗꯨꯅꯤꯁꯦ꯫ ꯑꯔꯣꯏꯕꯗ ꯚꯤꯗꯤꯑꯣ ꯑꯁꯤ ꯀꯅꯥꯒꯨꯝꯕ ꯃꯤꯑꯣꯏ ꯑꯃꯗ ꯑꯇꯝꯅꯅ ꯄꯨꯊꯣꯛꯆꯕ ꯑꯃꯗꯤ ꯁꯦꯝꯖꯕ ꯚꯤꯗꯤꯑꯣ ꯅꯠꯆꯗꯦ꯫ ꯆꯨꯝꯅꯒꯤ ꯉꯥꯏꯍꯥꯛ ꯅꯣꯛꯅꯕꯒꯤ ꯋꯥꯈꯜꯅ ꯁꯥꯒꯠꯆꯔꯒ ꯄꯨꯊꯣꯛꯄ ꯚꯤꯗꯤꯑꯣꯅꯤ꯫ ꯑꯗꯨꯗꯤ ꯃꯌꯥꯝ ꯃꯊꯪꯒꯤ ꯚꯤꯗꯤꯑꯣ ꯉꯥꯏꯃꯤꯟꯅꯔꯁꯤ꯫